ꯅꯉꯣꯟꯗ ꯑꯗꯨꯝ ꯉꯥꯟꯊꯣꯛꯅ ꯐꯖꯊꯣꯛꯏꯁꯦ ꯀꯩꯒꯤꯅꯣ? ꯑꯣꯔꯤꯖꯤꯅꯦꯜꯅ ꯑꯃꯨꯛ ꯍꯦꯟꯒꯦꯔꯥ ꯐꯖꯔꯝꯕꯁꯦ꯫ ꯍꯥ, ꯑꯣꯔꯤꯖꯤꯅꯦꯜꯅ ꯍꯦꯟꯕ꯭ꯔꯥ? ꯍꯥꯏ ꯃꯌꯥꯝ, ꯉꯔꯥꯡꯗꯤ ꯊꯦꯡꯉꯕꯅꯤ ꯌꯦꯡꯉꯨꯁꯦ꯫ ꯀꯩꯅꯣꯁꯤꯒꯤ, ꯇ꯭ꯔꯪꯁꯤꯒꯤ ꯃꯊꯛꯁꯤꯗ ꯁꯨꯝ ꯐꯤꯁꯦ ꯆꯥꯏ ꯊꯝꯃꯝꯃꯦ꯫ ꯑꯗꯣ ꯉꯁꯤꯗꯤ ꯑꯗꯨꯝ ꯂꯣꯏꯁꯤꯜꯂꯅꯤ꯫ ꯍꯧꯖꯤꯛꯁꯦ ꯀꯣꯛ ꯇꯨꯝꯊꯣꯔꯛꯏꯅꯦ, ꯏꯔꯨ ꯊꯣꯛꯄ ꯂꯣꯏꯔꯦ꯫ ꯑꯗꯨꯒ ꯑꯩꯗꯤ ꯑꯇꯩꯗꯤ ꯇꯨꯝꯅꯔꯦ꯫ ꯑꯩꯈꯣꯏ ꯏꯅꯦꯝꯕꯣꯛꯇꯤ ꯊꯕꯛ ꯀꯟꯕꯅꯤꯅ ꯃꯥꯗꯤ ꯇꯨꯝꯕ ꯍꯩꯅꯗꯦꯕ꯫ ꯃꯥꯗꯤ ꯇꯨꯝꯅ ꯂꯩꯕ ꯍꯩꯅꯗꯦꯕ꯫ ꯑꯗꯨꯅ ꯃꯥ ꯁꯦꯝꯖꯤꯟ ꯈꯣꯠꯆꯤꯟ ꯂꯣꯏꯁꯤꯟꯕꯤꯔꯝꯃꯤ ꯏꯅꯦꯝꯕꯣꯛꯅ꯫ ꯇꯧꯔꯤꯁꯦ ꯉꯥꯗ ꯏꯅꯦꯝꯕꯣꯛꯅ꯫ ꯇꯨꯃꯤꯟꯅ ꯂꯩꯕ ꯍꯩꯅꯗꯦ꯫ ꯁꯨꯝ ꯇꯣꯛ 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 ꯇꯧꯅ ꯁꯨꯝ ꯂꯩ꯫ ꯑꯗꯩ ꯁꯤꯗ ꯁ꯭ꯇꯦꯟꯒ ꯁꯦꯝꯕꯤꯔꯝꯃꯤꯅꯦ ꯃꯥꯅ, ꯏꯅꯦꯝꯕꯣꯛꯅ꯫ ꯆꯥꯏꯊꯣꯔꯦ ꯑꯃꯨꯛ꯫ ꯃꯆꯦ ꯑꯃ ꯀꯥꯏ ꯆꯠꯈ꯭ꯔꯒꯦ? ꯃꯆꯦ ꯑꯃ ꯌꯥꯎꯔꯝꯒꯅꯤ꯫ ꯑꯗꯨꯅꯤ, ꯑꯇꯩꯗꯤ ꯂꯣꯏ ꯇꯨꯝꯅꯔꯤ ꯌꯦꯡꯉꯨ꯫ ꯂꯣꯏ ꯃꯣꯝꯄꯥꯛ ꯐꯤꯗꯛ ꯑꯝꯐꯥꯎ ꯌꯥꯎꯗ꯭ꯔꯦꯅꯦ꯫ ꯀꯗꯥꯏ ꯀꯗꯣꯝ ꯆꯠꯈ꯭ꯔꯒꯦ ꯁꯤꯕꯣ? ꯑꯩꯈꯣꯏ ꯁꯣꯅꯨꯗꯤ ꯌꯦꯡꯉꯨ, ꯃꯕꯣꯛ ꯊꯥꯗꯣꯛꯇ꯭ꯔꯦ꯫ ꯃꯕꯣꯛꯅ ꯂꯨꯅ ꯇꯧꯔꯦ ꯍꯥꯏꯅ ꯃꯕꯣꯛ ꯃꯅꯥꯛꯇ ꯑꯗꯨꯝ ꯇꯨꯝꯅ ꯂꯩꯔꯦ꯫ ꯃꯃꯤꯠꯀ ꯐꯪꯗꯣꯛꯑꯝꯃꯤ ꯌꯦꯡꯉꯨꯅꯦ꯫ ꯃꯕꯣꯛ ꯃꯅꯥꯛꯇ ꯇꯨꯝꯃꯤꯕ, ꯏꯅꯦꯝꯕꯣꯛꯁꯤꯗ ꯇꯨꯝꯃꯦꯕ꯫ ꯑꯉꯥꯡꯁꯤꯡꯁꯨ ꯂꯣꯏ ꯑꯣꯟꯅꯔꯦ ꯌꯦꯡꯉꯨ꯫ ꯑꯗꯨꯒ ꯑꯩ ꯍꯧꯖꯤꯛꯁꯦ ꯑꯩꯒꯤ ꯏꯔꯨ ꯊꯣꯛꯂꯛꯄꯩ ꯐꯤꯅꯤꯁꯦ ꯉꯥꯏꯍꯥꯛ ꯂꯩꯔꯒ ꯀꯥꯈꯠꯂꯒꯦ꯫ ꯍꯧꯖꯤꯛꯁꯦ ꯆꯥꯛ ꯊꯥꯒꯠꯂꯝꯃꯒꯦ꯫ ꯆꯔꯥ ꯊꯣꯡꯒꯅꯤ ꯍꯥꯏꯕꯅꯦ꯫ ꯑꯌꯨꯛꯀꯤ ꯑꯩꯈꯣꯏ ꯕ꯭ꯔꯦꯛꯐꯥꯁꯁꯤꯗꯤ ꯁꯨꯝ ꯆꯔꯥ ꯋꯥꯠꯂꯦꯕꯅꯦ꯫ ꯑꯩꯈꯣꯏ ꯃꯄꯥ ꯍꯣꯏꯁꯨ, ꯏꯅꯦꯝꯕꯣꯛ ꯍꯣꯏꯁꯨ, ꯏꯆꯟꯅꯨꯄꯤ ꯍꯣꯏꯁꯨ꯫ ꯑꯗꯣ ꯆꯥꯛ ꯑꯣꯏꯅ ꯊꯣꯡꯒꯅꯤ꯫ ꯀꯔꯤ ꯏꯟꯖꯥꯡ ꯊꯣꯡꯁꯤꯅꯣ, ꯏꯅꯦꯝꯕꯣꯛ? ꯈꯪꯗꯦꯅꯦ, ꯉꯧꯁꯜꯂꯒ ꯇꯣꯛꯑꯣꯅ ꯆꯔꯥꯅꯦ꯫ ꯑꯉꯧꯕ ꯑꯃꯒ ꯑꯃꯦꯠ ꯏꯔꯣꯟ ꯑꯃꯒ ꯇꯧꯁꯜꯂꯣ꯫ ꯕꯦꯂꯦꯟꯗ꯭ꯔꯤꯁꯦ꯫ ꯑꯩꯈꯣꯏ ꯍꯦꯔꯣꯅꯤ ꯍꯧꯖꯤꯛ ꯆꯔꯥ ꯂꯣꯏꯈ꯭ꯔꯦ꯫ ꯑꯗꯣ ꯆꯔꯥꯒ ꯆꯥꯅꯕ ꯊꯕꯤ ꯈꯣꯏ꯫ ꯊꯕꯤꯒ ꯕꯦꯔꯤ ꯉꯧꯕ ꯂꯩꯍꯧꯔꯦ ꯌꯥꯔꯦ꯫ ꯊꯕꯤ ꯈꯣꯛꯄ ꯏꯁꯇꯥꯏꯜꯁꯦ ꯑꯝꯇ ꯌꯦꯡꯉꯨꯅꯦ, ꯃꯥꯒꯤ ꯊꯕꯤ ꯈꯣꯛꯄ ꯏꯁꯇꯥꯏꯜꯁꯦ꯫ ꯆꯔꯥ ꯂꯣꯏꯔꯦ ꯑꯩꯈꯣꯏꯒꯤ꯫ ꯀꯩꯅꯣ? ꯆꯥꯕ, ꯍꯣꯏ, ꯈꯥꯏꯕꯣꯛ ꯑꯃ ꯆꯥ ꯂꯣꯏꯔꯒ ꯃꯌꯥꯝꯗꯨꯗꯤ ꯆꯥꯕ ꯍꯧꯔꯒꯦ꯫ ꯑꯩꯈꯣꯏ ꯁꯣꯅꯨ ꯌꯦꯡꯉꯨꯅꯦ꯫ ꯃꯥꯒꯤꯗꯤ ꯍꯥꯎꯖꯈ꯭ꯔ ꯄꯣꯠꯅꯤ ꯁꯤꯒꯨꯝꯕꯁꯦ, ꯏꯔꯣꯟꯕꯁꯦ꯫ ꯄꯔꯨꯝ ꯑꯃ ꯆꯥꯔꯣ꯫ ꯆꯧꯅ ꯍꯤꯟꯖꯥꯡ ꯑꯣꯛꯇ꯭ꯔꯕꯣ? ꯑꯩꯈꯣꯏ ꯁꯣꯅꯨ ꯍꯣꯏꯁꯤꯗ ꯏꯅꯦꯝꯕꯣꯛ꯫ ꯑꯩꯈꯣꯏ ꯏꯅꯦꯝꯕꯣꯛꯇꯤ ꯁꯤꯠ ꯁꯤꯠ ꯅꯥꯟꯅ ꯁꯨꯝ ꯂꯩꯔꯕꯅꯤ ꯌꯦꯡꯉꯨ꯫ ꯀꯨꯗꯨ ꯀꯩꯗꯧꯔꯦ, ꯍꯥꯎꯇ꯭ꯔꯕꯣ? ꯍꯥ, ꯃꯣꯔꯣꯛ ꯁꯥꯏꯌꯦ? ꯑꯩ ꯑꯗꯨꯅꯅꯤ ꯂꯐꯣꯏꯒ ꯇꯣꯠꯀꯦꯔꯥ ꯍꯥꯏꯗꯣ꯫ ꯑꯗꯨꯅ ꯂꯐꯣꯏ ꯅꯪ ꯀꯩꯀ ꯆꯥꯗꯣꯏꯒꯦ? ꯑꯉꯧꯕꯗꯨꯒ ꯆꯥꯎ, ꯃꯣꯔꯣꯛ ꯁꯥꯔꯣꯏ ꯀꯨꯗꯨ ꯑꯗꯨꯑꯣꯏꯗꯤ꯫ ꯂꯐꯣꯏ ꯄꯤꯔꯛꯎꯔꯣ? ꯏꯀꯥꯏꯅꯨ, ꯂꯐꯣꯏ ꯄꯤꯔꯛꯀꯦ꯫ ꯑꯉꯧꯕ ꯍꯥꯎꯕ꯭ꯔꯥ? ꯍꯥ? ꯑꯩꯈꯣꯏꯁꯦ ꯉꯔꯥꯡ ꯃꯈꯨꯠ ꯂꯦꯛꯊꯣꯛꯀꯦ ꯍꯥꯏꯗꯣ ꯍꯥꯎꯃꯟꯈꯤꯗꯅ꯫ ꯏꯆꯟꯅꯨꯄꯤ ꯑꯍꯟꯅ ꯉꯔꯥꯡ, "ꯏꯅꯝꯃ ꯅꯪ ꯃꯈꯨꯠꯇꯣ ꯂꯦꯛꯊꯣꯛꯀꯦ" ꯍꯥꯏ꯫ ꯆꯥꯔꯣ, ꯆꯥꯔꯣ, ꯀꯩꯒꯤꯅꯣ ꯄꯔꯨ ꯆꯥꯗ꯭ꯔꯤꯗꯣ? ꯑꯗꯨꯑꯣꯏꯗꯤ ꯑꯩꯁꯨ ꯆꯥ ꯂꯣꯜꯂꯨꯔꯒꯦ꯫ ꯑꯩꯁꯨ ꯆꯥ ꯊꯛꯄ ꯂꯣꯏꯔꯦ꯫ ꯍꯧꯖꯤꯛ ꯑꯩꯈꯣꯏ ꯃꯈꯥꯗꯩ ꯗ꯭ꯔꯝꯗꯣ ꯀꯩꯅꯣ ꯇꯧꯔꯁꯤ, ꯂꯧꯊꯣꯛꯎꯔꯁꯤ ꯅꯠꯇ꯭ꯔꯥ? ꯑꯩꯈꯣꯏ ꯅꯤꯉꯣꯜ ꯑꯅꯤꯒ ꯑꯩꯒꯗꯤ ꯃꯈꯥꯗꯒꯤ ꯗ꯭ꯔꯝꯗꯣ ꯊꯨꯒꯥꯏꯔꯒ ꯄꯣꯠꯆꯩꯁꯤꯡꯗꯣ ꯂꯧꯊꯣꯛꯎꯔꯒꯦ꯫ ꯑꯗꯨꯒ ꯏꯅꯦꯝꯕꯣꯛꯀ ꯑꯗꯨꯒꯩꯗꯤ ꯑꯩꯈꯣꯏ ꯃꯄꯥꯒꯗꯤ ꯕꯖꯥꯔ ꯆꯠꯈ꯭ꯔꯦ꯫ ꯃꯄꯥꯒꯗꯤ ꯀꯩꯀꯩ ꯂꯩꯔꯛꯄ ꯌꯦꯡꯁꯤ, ꯍꯣꯔꯦꯟ ꯀꯩꯀꯩ ꯂꯩꯔꯛꯀꯦ ꯍꯥꯏꯅ꯫ ꯂꯥꯛꯑꯕꯣ? ꯅꯪ ꯆꯠꯂꯨꯔꯣ ꯄꯔꯨ? ꯑꯩꯈꯣꯏ ꯒꯥꯔꯤ ꯂꯥꯛꯑꯕꯅꯤꯅ ꯅꯨꯡꯉꯥꯏꯔꯦ꯫ ꯆꯦꯡꯒ꯭ꯔꯨ ꯃꯅꯥꯁꯦ ꯀꯌꯥ ꯄꯤꯔꯛꯀꯦ ꯁꯦ? ꯑꯅꯤꯁꯤꯗ? ꯐꯕꯨꯗꯤ ꯐꯖꯩꯅꯦ, ꯐꯖꯔꯁꯨ ꯌꯦꯡꯉꯨꯅꯦ꯫ ꯑꯍꯣꯡꯕꯗꯒꯤ ꯑꯇꯥꯡꯕ꯫ ꯍꯥ? ꯇꯣꯅꯤꯡꯈꯣꯛ ꯄꯨꯔꯛꯑꯦ? ꯑꯣ, ꯌꯣꯡꯆꯥꯛ ꯐꯪꯉꯦ꯫ ꯌꯣꯡꯆꯥꯛ ꯀꯌꯥ ꯄꯤꯕ ꯁꯤꯁꯦ? 50ꯒꯤ ꯀꯌꯥ ꯈꯛ? ꯅꯤꯄꯥꯟ꯫ ꯁꯤ ꯈꯣꯠꯇꯣꯏꯅꯦ ꯍꯧꯖꯤꯛ꯫ ꯃꯔꯨꯝꯗꯤ ꯆꯪ ꯃꯥꯜꯂꯦ꯫ ꯌꯣꯡꯆꯥꯛ ꯈꯣꯠꯂꯣ꯫ ꯑꯩꯁꯨ ꯇꯨꯝꯅꯤꯡꯉꯦ꯫ ꯁꯔꯦꯡ ꯃꯀꯣꯛ? ꯁꯔꯦꯡꯗꯤ ꯃꯀꯣꯛꯅꯁꯨ ꯍꯥꯎꯕ ꯍꯦꯜꯂꯤ꯫ ꯀꯜꯀꯇꯥꯗꯅ, ꯑꯩ ꯀꯜꯀꯇꯥꯗ 150ꯗ ꯆꯥꯔꯛꯏꯅꯤꯅꯦ ꯀꯦꯖꯤꯗ꯫ ꯁꯤꯒꯗ ꯂꯨꯄꯥ ꯀꯌꯥ ꯍꯥꯏꯕ? 500 ꯍꯥꯏꯔꯣ ꯀꯦꯖꯤꯗ? 500꯫ 750 ꯉꯥꯅꯤ, 800꯫ ꯇꯥꯡꯕꯅꯦ, ꯉꯥ ꯇꯥꯡꯉꯤꯕꯣ ꯑꯁꯤꯗ꯫ ꯀꯜꯀꯇꯥ, ꯒꯨꯍꯥꯇꯤꯁꯦ ꯉꯥꯗꯤ ꯇꯥꯡꯉꯤ꯫ ꯁꯔꯦꯡ ꯃꯔꯨꯝꯁꯤꯒꯅꯤꯅꯦ ꯄꯩꯁꯥ ꯂꯩꯔꯤꯁꯦ, ꯃꯔꯨꯝꯁꯦ꯫ ꯃꯔꯨꯝꯁꯦ ꯀꯌꯥꯝ ꯇꯥꯡꯉꯤ꯫ ꯂꯣꯀꯦꯜꯒꯤ ꯐꯦꯡ ꯐꯦꯡ ꯆꯣꯡꯕꯗꯩ ꯀꯛꯂꯛꯏꯅꯤꯅꯦ꯫ ꯑꯩꯁꯨ ꯉꯥꯁꯦ ꯈꯔꯗꯤ ꯇꯥꯡꯉꯦ ꯁ꯭ꯋꯥꯏꯁꯤꯗ꯫ ꯑꯩꯈꯣꯏ ꯃꯄꯥ ꯗ꯭ꯔꯝ ꯄꯨꯈꯠꯂꯦ, ꯑꯩꯅ ꯊꯨꯒꯥꯏꯔ ꯑꯃꯃꯝꯇ ꯄꯣꯠ ꯊꯥꯡꯒꯠꯁꯤ ꯍꯥꯏꯔꯒ ꯃꯥꯁꯦ ꯌꯦꯡꯉꯨꯁꯦ꯫ ꯋꯥꯡꯉꯦ ꯄꯨꯈꯠꯂꯤꯅꯤꯁꯦ ꯌꯦꯡꯉꯨꯅꯦ꯫ ꯑꯩꯗꯤ ꯁꯤꯔꯤ ꯀꯨꯝꯗꯣꯏꯔꯥ ꯈꯟꯕꯗ ꯈꯨ ꯅꯥꯔꯦ꯫ ꯑꯩ ꯋꯥꯗ꯭ꯔꯗꯣ ꯍꯥꯡꯗꯣꯛꯑꯒ ꯑꯃꯃꯝꯇ ꯊꯥꯡꯒꯠꯂꯗꯤ ꯐꯩꯗꯅ꯫ ꯑꯃꯗꯤ ꯊꯥꯡꯒꯠꯂꯦ, ꯑꯃꯨꯛ ꯑꯃ ꯂꯧꯎꯅ ꯑꯩ ꯀꯨꯝꯊꯈ꯭ꯔꯦ꯫ ꯏꯃꯥ꯫ ꯀꯩꯅꯣ ꯁꯤꯕꯣ? ꯀꯅꯥ ꯄꯤꯊꯛꯏꯅꯣꯗꯣ? ꯀꯅꯥ ꯂꯩꯔꯤꯅꯣꯗꯣ? ꯍꯥ? ꯕꯣꯕꯣꯛꯅ ꯂꯩꯕꯤꯔꯤꯕ? ꯅꯪ ꯕꯣꯕꯣꯛꯇ ꯀꯤꯁ ꯇꯧꯕ꯭ꯔꯣ? ꯇꯧꯌꯥ? ꯑꯩꯈꯣꯏ ꯗ꯭ꯔꯝ ꯑꯅꯤꯃꯛꯇꯤ ꯄꯨꯈꯠꯂꯦ꯫ ꯍꯧꯖꯤꯛꯁꯦ ꯂꯧꯊꯣꯛꯑꯒ ꯍꯣꯟꯖꯜꯂꯁꯤ, ꯀꯩꯀꯩ ꯌꯥꯎꯕ ꯌꯦꯡꯉꯁꯤ꯫ ꯄꯦꯛ ꯇꯧ ꯂꯣꯏꯈ꯭ꯔꯁꯨ ꯀꯥꯎꯔꯤ꯫ ꯑꯃꯈꯛꯇꯪꯒꯤ ꯕꯣꯔꯥꯗꯤ ꯁꯦꯒꯥꯏꯕ, ꯑꯅꯤ ꯑꯣꯏꯅ ꯁꯦꯒꯥꯏꯗꯣꯏꯅꯤ꯫ ꯃꯥꯅꯤ, ꯑꯃꯈꯛꯇꯪ, ꯑꯅꯤ ꯑꯣꯏꯕꯗꯨꯗ ꯂꯩꯍꯧꯔꯤꯅꯤ꯫ ꯅꯠꯇꯦ, ꯃꯣꯏꯗꯤ ꯂꯥꯛ ꯂꯥꯛ ꯂꯪꯉꯝꯗꯣꯏꯅꯤ, ꯗ꯭ꯔꯝ ꯃꯆꯥꯒꯁꯤꯗꯤ ꯂꯣꯏ ꯈꯣꯠꯅ ꯂꯩ꯫ ꯀꯥꯏꯔꯝꯅꯨ, ꯀꯥꯏꯒꯗ꯭ꯔꯥ ꯀꯥꯏꯔꯣꯏꯗ꯭ꯔꯥ ꯈꯪꯗꯦ, ꯌꯦꯡꯕ ꯍꯥꯏꯅꯤ꯫ ꯁꯤ ꯉꯔꯥꯡ, ꯁꯤ ꯑꯂꯣꯏꯕꯗ ꯆꯟꯈꯤꯕ ꯀꯩꯅꯣꯗꯨꯅꯤ ꯁꯤꯁꯦ꯫ ꯄꯦꯀꯤꯡꯗꯨꯅꯤ꯫ ꯑꯂꯣꯏꯕ ꯄꯦꯀꯤꯡ ꯇꯧꯈꯤꯕꯗꯨꯅꯤ꯫ ꯑꯃꯁꯤꯅ ꯐꯥꯔꯁ ꯃꯃꯥꯡꯗ꯫ ꯀꯔꯤ ꯕꯣꯔꯥꯅꯣ ꯍꯥꯏꯁꯦ? ꯑꯣ, ꯁꯦ ꯂꯩꯔꯦ, ꯈꯪꯒꯨꯝꯉꯦ, ꯁꯦ ꯂꯩꯔꯦ, ꯁꯦ ꯂꯩꯔꯦ, ꯁꯦ ꯂꯩꯔꯦ, ꯁꯦ ꯂꯩꯔꯦ꯫ ꯄꯔꯨꯒꯤꯗꯨꯅꯤ ꯁꯤꯗꯤ꯫ ꯁꯤꯗ ꯂꯩꯔꯦ, ꯏꯅꯦꯝꯕꯣꯏꯒꯤ, ꯆꯨꯏ, ꯃꯥꯟꯊꯧꯒꯤꯒꯗꯣ ꯁꯤꯗ ꯂꯣꯏ ꯂꯩꯕꯅꯤ꯫ ꯕꯣꯛꯁꯇꯤ ꯑꯇꯩ ꯂꯪꯖꯔꯝꯃꯦꯗ ꯑꯩꯅ꯫ ꯑꯩꯗꯤ ꯄꯣꯠꯁꯦ ꯀꯩꯅꯣ ꯇꯧꯋꯦ ꯍꯥꯏꯅꯅꯦ, ꯆꯥꯎꯔꯦ ꯍꯥꯏꯅ꯫ ꯑꯣꯔꯤꯖꯤꯅꯦꯜꯅ ꯑꯃꯨꯛ ꯍꯦꯟꯒꯦꯔꯥ ꯐꯖꯔꯝꯕꯁꯦ꯫ ꯍꯥ, ꯑꯣꯔꯤꯖꯤꯅꯦꯜꯗꯤ ꯍꯦꯟꯕ꯭ꯔꯣ? ꯀꯩꯅꯣꯅꯦ, ꯑꯩꯅ ꯍꯤꯖꯥꯕ ꯐꯪꯅ꯫ ꯐꯖꯕꯅ ꯀꯃꯥꯏꯅ ꯇꯧꯒꯦ ꯈꯣꯡꯎꯞꯁꯦ? ꯆꯞ ꯆꯥꯔꯦ, ꯆꯞ ꯆꯥꯔꯦ꯫ ꯅꯨꯡꯉꯥꯏꯕ꯭ꯔꯥ? ꯅꯨꯡꯉꯥꯏꯕ꯭ꯔꯥ? ꯄꯣꯠ ꯄꯣꯠ ꯂꯥꯎꯕ꯭ꯔꯥ? ꯃꯣꯟ ꯃꯣꯟ ꯂꯥꯎꯏ, ꯅꯨꯡꯉꯥꯏꯌꯦ꯫ ꯊꯥꯡꯒꯠꯂꯣ ꯌꯦꯡꯁꯤ꯫ ꯐꯖꯅ꯫ ꯑꯍꯥꯟꯕꯩꯗꯨꯁꯨ ꯁꯨꯃꯥꯏꯅ ꯇꯧꯒꯦ꯫ ꯑꯗꯨꯅ ꯑꯩꯅ ꯃꯣꯟ ꯃꯣꯟ ꯂꯥꯎꯋꯦ ꯁꯤꯁꯦ꯫ ꯑꯗꯣ ꯑꯃꯗꯨꯁꯨ ꯑꯝꯇ ꯃꯥꯟꯊꯧꯒꯤꯗꯨꯁꯨ ꯎꯞꯁꯟꯁꯦ ꯌꯦꯡꯉꯨꯅꯦ, ꯐꯖꯕ꯭ꯔꯥ ꯌꯦꯡꯁꯤ꯫ ꯑꯗꯩ ꯃꯥꯟꯊꯧꯒꯤꯅ ꯀꯂꯔꯗꯨꯅ ꯄꯤꯡ ꯀꯂꯔꯅꯦ ꯍꯥꯏꯕ꯫ ꯑꯩꯅ ꯏꯅꯝꯃꯅ ꯕ꯭ꯂꯦꯛ ꯀꯂꯔ ꯍꯥꯏꯕꯗꯣ ꯕ꯭ꯂꯦꯛꯇꯣ ꯄꯨꯔꯛꯄꯅꯦ ꯍꯥꯏꯕꯅꯦ꯫ ꯃꯥꯟꯊꯧ ꯊꯣꯏꯕꯤꯒꯤ꯫ Stone, paper, scissor. ꯍꯦ? ꯑꯩꯈꯣꯏ ꯇꯣꯡꯉꯗꯤ ꯂꯣꯏ ꯐꯖꯗꯣꯏꯅꯦꯕ꯫ ꯋꯥꯎ꯫ ꯑꯕꯦꯝꯃꯗ ꯐꯖꯩ꯫ ꯃꯈꯣꯡꯗꯤ ꯐꯖꯩ ꯑꯗꯨ꯫ ꯃꯣꯟ ꯃꯣꯟ ꯂꯥꯎꯗ꯭ꯔꯣ, ꯏꯕꯦꯝꯃ? ꯂꯥꯎꯋꯦ꯫ ꯃꯣꯟ ꯃꯣꯟ ꯂꯥꯎꯋꯦ꯫ ꯑꯩꯁꯨ ꯈꯜꯂꯤ ꯉꯁꯥꯏ ꯃꯣꯟ ꯃꯣꯟ ꯂꯥꯎꯕ ꯃꯈꯣꯟ ꯑꯃ ꯇꯥꯏꯌꯦꯅ ꯁꯤ ꯑꯣꯏꯕꯅꯤ꯫ ꯑꯩꯈꯣꯏ ꯄꯔꯨꯁꯦ ꯆꯨꯞꯊꯠꯇꯅ ꯂꯣꯏꯔꯦ꯫ ꯏꯅꯦꯝꯕꯣꯛꯅ ꯍꯥꯏꯕꯅꯦ, ꯃꯅꯦꯅ ꯆꯨꯞꯈꯥꯏꯗꯅ ꯄꯥꯁꯟꯗꯣꯔꯦꯅ꯫ ꯒꯨꯗꯨꯅ ꯆꯨꯞꯄꯤ ꯆꯨꯞꯄꯤꯗꯅ ꯂꯣꯏꯔꯦ ꯄꯔꯨꯁꯦ꯫ ꯁꯦ ꯍꯧꯖꯤꯛ ꯕꯣꯔꯥꯁꯦ ꯏꯅꯦꯝꯕꯣꯛꯇ ꯑꯃ ꯄꯤꯈꯤꯗꯣꯏꯅꯦ꯫ ꯆꯥꯎꯕ ꯆꯞ ꯃꯥꯟꯅꯩ꯫ ꯑꯅꯤꯃꯛ ꯑꯇꯥꯏꯕꯗꯨꯅꯤ꯫ ꯑꯩꯅ ꯁꯨꯝ ꯃꯣꯝꯄꯥꯛ ꯐꯧꯅꯕ ꯑꯩꯅ ꯁꯨꯝ ꯑꯃꯈꯛ ꯊꯝꯍꯧꯁꯤꯔꯥ ꯈꯜꯂꯤꯕ ꯑꯩꯅ꯫ ꯑꯁ, ꯗ꯭ꯔꯝꯗꯩ ꯂꯧꯊꯣꯔꯛꯄ ꯃꯌꯥꯝꯁꯦ ꯀꯥꯏꯗ ꯊꯝꯗꯣꯏꯅꯣ ꯈꯪꯗꯦꯕꯣ꯫ ꯑꯁꯤꯁꯨ ꯌꯥꯎꯕꯨꯗꯤ ꯌꯥꯎꯗ꯭ꯔꯦ, ꯊꯥꯡꯒꯁꯤꯗꯤ ꯁꯨꯝꯅꯦ ꯁꯤꯗ ꯁꯨꯝ ꯍꯥꯞꯆꯤꯜꯂꯒ ꯊꯝꯃꯦ꯫ ꯊꯥꯡ ꯌꯣꯠ ꯀꯩ ꯑꯃꯈꯛ ꯅꯍꯥꯟ ꯄꯨꯔꯛꯄ ꯌꯣꯠꯇꯨꯁꯨ ꯁꯨꯝ ꯍꯥꯞꯆꯤꯟꯈ꯭ꯔꯗꯅꯤ ꯆꯣ꯫ ꯑꯗꯨꯒꯩꯗꯤ ꯑꯁꯤꯁꯨ ꯂꯣꯏꯅ ꯎꯇꯦꯛ ꯋꯥꯇꯦꯛ ꯈꯔ ꯌꯥꯎꯕ, ꯑꯗꯨꯒꯩꯗꯤ ꯑꯩꯈꯣꯏ ꯄꯨꯔꯛꯄ ꯑꯩꯈꯣꯏꯅ ꯌꯣꯝꯃꯛꯄ ꯕꯣꯔꯥꯒꯁꯦ ꯈꯔ ꯁꯨꯝ ꯀꯩꯅꯣ ꯇꯧꯋꯦ꯫ ꯑꯁꯤꯅꯦ ꯃꯊꯛꯇ ꯊꯝꯃꯨꯅꯦ ꯍꯥꯏꯔꯣ? ꯈꯥꯂꯤ ꯑꯣꯏꯔꯕꯅꯤꯅ ꯃꯊꯛꯇꯅꯦ ꯁꯠꯇ ꯊꯝꯒꯦ ꯍꯥꯏꯅ ꯌꯨꯝꯕꯨꯗꯅꯦ ꯍꯥꯏꯅꯔꯤꯅꯦꯕ꯫ ꯑꯗꯣ ꯁꯠꯇ ꯊꯝꯗ꯭ꯔꯗꯤ ꯎꯄꯥꯏ ꯂꯩꯇꯦ, ꯊꯝꯐꯝ ꯂꯩꯇꯦ꯫ ꯑꯩꯈꯣꯏ ꯕꯕꯥꯅ ꯁꯤ ꯀꯣꯜ ꯗ꯭ꯔꯤꯡ ꯄꯨꯔ ꯂꯥꯛꯑꯦ꯫ ꯑꯣꯏꯃꯥ, ꯀꯣꯜ ꯗ꯭ꯔꯤꯡ ꯍꯥꯏꯕꯗ ꯄꯩꯔꯤꯕ ꯃꯌꯥꯝꯁꯦ ꯌꯦꯡꯉꯨꯅꯦ, ꯑꯉꯥꯡꯁꯤꯡꯁꯦ꯫ ꯊꯛꯑꯁꯤ꯫ ꯃꯣꯏ ꯑꯉꯥꯡ ꯑꯋꯥꯕꯅꯤ꯫ ꯄꯔꯨ ꯄꯤꯊꯛꯎꯅꯨ꯫ ꯌꯦꯡꯉꯨꯅꯦ꯫ ꯊꯥꯡꯒꯠꯂꯣ꯫ ꯁꯣꯝ ꯂꯣꯝꯁꯤꯜꯂꯣ꯫ ꯏꯁ, ꯃꯥꯒꯤꯗꯤ ꯑꯦꯛꯇꯤꯡ ꯑꯃꯅꯤ꯫ ꯑꯦꯛꯇꯤꯡ ꯑꯃ ꯇꯧꯕꯅꯤ ꯇꯧꯏꯁꯦ꯫ ꯅꯣꯛꯂꯒ ꯇꯧꯏ ꯃꯊꯟꯇ꯫ ꯄꯤꯊꯧ, ꯕꯥ, ꯕꯥ, ꯕꯥ꯫ ꯃꯃꯤꯠ ꯎꯏꯁꯟꯅꯩꯁꯤ ꯎꯗ꯭ꯔꯥ? ꯃꯊꯕꯥꯛꯇ ꯎꯏꯅꯦ꯫ ꯍꯔꯥꯎꯕꯅ ꯀꯣꯀꯥ ꯀꯣꯂꯥ꯫ ꯐ꯭ꯔꯤꯖꯇ ꯊꯝꯃꯨꯔꯒꯦ ꯀꯥꯏ ꯄꯨꯟꯁꯤꯟꯈꯔꯦꯅꯦ꯫ ꯐ꯭ꯔꯤꯖꯇ, ꯆꯣ, ꯆꯣ, ꯐ꯭ꯔꯤꯖꯇ ꯊꯝꯃꯨꯔꯣ, ꯆꯣ꯫ ꯍꯥ? ꯉꯥꯏꯍꯥꯛ ꯑꯏꯪꯕ ꯆꯤꯡꯉꯗꯣꯏꯗꯤ ꯈꯔꯅꯦ ꯂꯥꯎꯔꯦ꯫ ꯄꯣꯠ ꯆꯩꯁꯤꯡꯗꯤ ꯂꯣꯏꯅ ꯆꯥꯏꯗ ꯇꯞ ꯇꯞ ꯂꯣꯏꯁꯤꯜꯂꯛꯀꯅꯤ꯫ ꯁꯤꯁꯦꯅꯦ, ꯗ꯭ꯔꯝꯗꯩꯇ ꯄꯣꯠ ꯆꯩꯁꯤꯡꯁꯦ ꯂꯧꯊꯣꯛꯇꯕ ꯌꯥꯗꯕ ꯄꯣꯠ ꯆꯩꯁꯤꯡꯁꯨ ꯂꯩꯕꯅꯤꯅ ꯂꯣꯏ ꯂꯧꯊꯣꯔꯛꯑꯦ꯫ ꯁꯨꯝ ꯆꯥꯏ ꯇꯞ ꯇꯞ ꯁꯨꯝ ꯂꯣꯏꯁꯤꯜꯂꯅꯤꯁꯦ꯫ ꯑꯗꯣ ꯍꯧꯖꯤꯛꯁꯦ ꯊꯦꯡꯕꯅ ꯂꯣꯏꯔꯦ ꯃꯇꯝꯁꯦ꯫ ꯆꯥꯛ ꯊꯣꯡꯉꯨꯔꯒꯦ꯫ ꯍꯧꯖꯤꯛ ꯁꯔꯦꯡꯗꯣ ꯊꯣꯡꯉꯨꯗꯣꯏꯅꯦ꯫ ꯁꯤꯗ ꯂꯩꯔꯦ ꯁꯔꯦꯡꯁꯦ꯫ ꯍꯧꯖꯤꯛꯁꯦ ꯊꯣꯡꯉꯅꯤ꯫ ꯆꯥꯝꯊꯣꯛꯑꯒꯦ ꯁꯦ ꯐꯖꯅ꯫ ꯃꯔꯨꯝꯁꯦ ꯍꯥꯎꯗꯣꯔꯝꯅꯤꯕ꯫ ꯃꯈꯨꯝ ꯍꯥꯡꯗꯣ, ꯃꯈꯨꯝ ꯍꯥꯡꯗꯣ꯫ ꯁꯔꯦꯡ ꯊꯣꯡ ꯂꯣꯏꯔꯦ ꯑꯩꯈꯣꯏ ꯁꯥꯏ꯫ ꯋꯥꯎ! ꯑꯣꯏꯃꯥ, ꯁꯥꯊꯤ ꯍꯥꯎꯔꯅꯤ ꯁꯤꯗꯤ꯫ ꯑꯩꯈꯣꯏ ꯁꯥꯏ ꯁꯔꯦꯡ ꯈꯨꯊꯣꯡꯅꯤꯕ ꯃꯩ ꯇꯥꯕꯅꯤ꯫ ꯈꯨꯗꯨꯅꯨꯅ ꯄꯪꯊꯥꯗ ꯊꯥꯒꯠꯂꯛꯏ, ꯍꯥꯎꯗꯣꯏꯔꯥ ꯍꯥꯎꯔꯣꯏꯗ꯭ꯔꯥ? ꯁꯔꯦꯡꯁꯤꯅꯤꯀꯣ, ꯁꯔꯦꯡ ꯏꯅꯝꯃ ꯊꯣꯡꯕ ꯁꯔꯦꯡ ꯆꯥꯛ ꯆꯪꯕꯅ ꯁꯤꯒꯦ ꯇꯧꯏ꯫ ꯍꯥꯎꯔꯣꯏꯗ꯭ꯔꯥ ꯁꯤꯕꯨ? ꯏꯃꯥ, ꯁꯤꯔꯦ꯫ ꯑꯁꯦꯡꯕ ꯋꯥꯅꯤ, ꯍꯥꯎꯔꯅꯤ꯫ ꯃꯅꯝꯁꯦ ꯐꯖꯩ, ꯃꯅꯝꯁꯦ ꯅꯨꯡꯁꯤꯀꯣ꯫ ꯑꯁ, ꯐꯖꯔꯦ꯫ ꯐꯖꯩꯀꯣ, ꯅꯨꯡꯁꯤꯀꯣ, ꯑꯩ ꯏꯆꯥꯅꯨꯄꯥꯅ꯫ ꯍꯣꯏ꯫ ꯍꯥꯎꯅꯤ꯫ ꯍꯥꯎꯅꯤ꯫ ꯆꯥꯛ ꯊꯤꯗꯣꯛꯑꯒꯦ, ꯆꯥꯔꯁꯤꯔꯣ? ꯍꯥ? ꯆꯥꯛ ꯊꯤꯗꯣꯛꯑ ꯆꯥꯔꯁꯤꯔꯣ? ꯌꯦꯡꯉꯨꯅꯦ꯫ ꯑꯩꯈꯣꯏ ꯏꯅꯦꯝꯕꯣꯛꯇ ꯑꯩꯁꯤꯁꯦꯅꯦ ꯑꯃꯟꯕ ꯄꯤꯕꯗꯤ ꯅꯠꯇꯦ, ꯑꯩꯈꯣꯏ ꯏꯅꯦꯝꯕꯣꯛ ꯌꯥꯝꯗꯤ ꯍꯔꯥꯎꯕ꯭ꯔꯥ ꯏꯅꯦꯝꯕꯣꯛ? ꯏꯅꯦꯝꯕꯣꯛ ꯀꯔꯤ ꯈꯜꯂꯤ? ꯑꯩꯉꯣꯟꯗ ꯑꯩ ꯁꯤꯁꯦ ꯐꯨꯔꯤꯠꯁꯤꯁꯨ ꯑꯍꯟꯕ ꯂꯩꯔꯒ ꯑꯃꯨꯔꯛ ꯑꯅꯤꯔꯛꯂ ꯀꯩꯅꯣꯝꯇꯗꯤ ꯂꯤꯠꯂꯝꯗꯣꯏꯕ꯫ ꯑꯗꯩꯗꯤ ꯏꯆꯟꯅꯨꯄꯤ ꯑꯍꯟꯗꯁꯨ ꯑꯃꯁꯦ ꯆꯞ ꯆꯥꯈ꯭ꯔꯦ꯫ ꯑꯩꯉꯣꯟꯗꯅꯦ ꯁꯨꯝ ꯈꯤꯇꯪ ꯈꯤꯇꯪ ꯀꯩꯅꯣꯗ ꯆꯤꯜꯂꯦ ꯍꯥꯏꯕꯅꯦ, ꯑꯩꯈꯣꯏ ꯆꯦꯁꯁꯤ ꯈꯔ ꯈꯔ ꯆꯤꯟꯕ꯫ ꯑꯗ ꯏꯅꯦꯝꯕꯣꯛ, ꯑꯩꯅ ꯑꯃꯟꯕ ꯄꯤ ꯍꯥꯏꯅ ꯏꯀꯥꯏꯒꯗ꯭ꯔꯥ? ꯑꯩꯅ ꯑꯃꯟꯕ ꯄꯤ ꯍꯥꯏꯅ ꯏꯀꯥꯏꯔꯤꯕ꯫ ꯑꯗꯨꯅꯦ ꯑꯩꯅ ꯑꯃꯟꯕ, ꯑꯩꯅ ꯂꯤꯠꯅꯕ ꯄꯤ ꯈꯟꯒꯗ꯭ꯔꯥ ꯍꯥꯏꯅ꯫ ꯅꯪꯒꯤ ꯈꯔ ꯇꯥꯏꯁꯟꯕꯤꯅꯤ꯫ ꯈꯔ ꯈꯔ ꯇꯥꯏꯕꯤ꯫ ꯊꯤꯔꯣꯔꯥ? ꯆꯥꯛ ꯊꯤꯔꯒꯦ? ꯆꯥꯔꯁꯤꯔꯥ? ꯑꯩꯈꯣꯏ ꯏꯅꯦꯝꯕꯣꯛꯅ ꯄꯣꯠꯁꯦ ꯏꯇꯥ ꯇꯥꯏ꯫ ꯊꯤꯔꯕꯣ? ꯏꯃꯥꯒꯤꯁꯦ ꯑꯩꯈꯣꯏ ꯑꯍꯟꯒꯤ꯫ ꯌꯥꯝꯗꯦ, ꯏꯃꯥꯗ ꯄꯤꯌꯨꯅꯦ꯫ ꯏꯃꯥ ꯆꯥꯔꯝꯗꯥꯏ ꯍꯥꯏꯕꯤꯔꯣ, ꯍꯥꯎꯕ꯭ꯔꯥ ꯍꯥꯎꯇꯕ꯭ꯔꯥꯅ꯫ ꯁꯤꯅ ꯃꯊꯪ ꯀꯅꯥꯗꯅꯣ? ꯅꯪ ꯅꯣꯏꯅꯅꯦ ꯊꯥꯒꯠꯄꯁꯤꯅꯅꯦ ꯑꯩꯁꯦ ꯑꯣꯟꯊꯔꯛꯇꯔꯦ꯫ ꯑꯩ ꯑꯣꯟꯊꯔꯛꯄ ꯁꯣꯏꯗꯔꯦ꯫ ꯑꯗꯣ ꯑꯆꯧꯕ ꯍꯥꯞꯄꯅꯨ ꯃꯉꯣꯟꯗ꯫ ꯑꯁꯣꯝ ꯑꯉꯥꯡꯗ ꯍꯥꯞꯄꯨ꯫ ꯏꯆꯟꯅꯨꯄꯤ ꯑꯍꯟꯗ ꯍꯥꯞꯄꯨ꯫ ꯑꯣ꯫ ꯑꯕꯦꯝꯃ ꯀꯃꯥꯏꯅ ꯇꯧꯒꯦ? ꯌꯥꯔꯦ, ꯊꯝꯕꯤ ꯌꯥꯔꯦ꯫ ꯑꯩꯈꯣꯏ ꯒꯨꯗꯨꯅ ꯍꯥꯎꯏ ꯀꯥꯏꯅ꯫ ꯒꯨꯗꯨ ꯑꯝꯇ ꯍꯥꯏꯔꯝꯃꯨꯅꯦ꯫ ꯍꯥꯎꯏ꯫ ꯍꯥꯎꯏ꯫ ꯁꯔꯦꯡ ꯊꯣꯡ ꯈꯨꯍꯥꯎꯗꯤ ꯂꯣꯏꯔꯦ꯫ ꯆꯥꯛ ꯆꯥ ꯂꯣꯏꯔꯦ ꯃꯌꯥꯝ꯫ ꯍꯣꯏ, ꯁꯔꯦꯡ ꯊꯣꯡꯕ ꯍꯥꯎꯏꯗ ꯍꯥꯏꯈ꯭ꯔꯦ꯫ ꯈꯨꯠꯀꯁꯦ ꯃꯅꯝ ꯅꯨꯡꯁꯤꯕꯅ ꯂꯣꯏꯔꯦ꯫ ꯈꯨꯠꯀꯁꯦ ꯃꯅꯝ ꯅꯨꯡꯁꯤꯕꯅ ꯂꯣꯏꯔꯦ꯫ ꯆꯥ ꯂꯣꯏꯔꯕꯅꯤꯅ ꯀ꯭ꯋꯥꯁꯨ ꯎꯝꯁꯜꯂꯦ꯫ ꯑꯗꯨꯒ ꯑꯩꯈꯣꯏ ꯏꯅꯦꯝꯕꯣꯛꯅꯅꯦ ꯑꯩꯒꯤ ꯐꯤꯗꯨꯞ ꯑꯁꯪꯕ ꯑꯃ ꯄꯨꯔꯛꯇ꯭ꯔꯥ, ꯑꯗꯣ ꯋꯥꯡꯈꯩꯒꯤꯗꯣ, ꯑꯗꯨꯒ ꯐꯤꯗꯨꯞ ꯃꯌꯥꯝ ꯌꯥꯎꯔꯦꯕꯅꯦ꯫ ꯑꯗꯨꯗꯣ ꯌꯦꯡꯃꯤꯟꯅꯁꯤ꯫ ꯏꯅꯦꯝꯕꯣꯛꯅꯅꯦ, ꯑꯩꯈꯣꯏ ꯏꯅꯦꯝꯕꯣꯛꯀꯤ ꯍꯥꯟꯅꯒꯤ ꯐꯤꯗꯨꯞꯅꯦꯕ, ꯑꯗꯨꯗꯣ ꯁꯨꯝ ꯃꯆꯨ ꯁꯪꯗꯣꯛꯄꯅꯦꯕ꯫ ꯑꯗꯣ ꯑꯩꯒꯤ ꯑꯁꯪꯕꯗꯨꯅꯗꯤ ꯏꯍꯦꯟ ꯍꯦꯜꯂ ꯃꯥꯜꯂꯦ꯫ ꯑꯗꯣ ꯏꯅꯦꯝꯕꯣꯛꯅ ꯍꯥꯏꯕ, ꯑꯩꯉꯣꯟꯗ ꯐꯖꯅꯤ ꯍꯥꯏꯅ ꯑꯁꯪꯕꯗꯨꯗꯤ ꯄꯤꯔꯤꯕꯅꯦ꯫ ꯍꯪꯒꯥꯝꯄꯥꯟ ꯑꯃꯒ ꯄꯤꯡ ꯀꯂꯔ ꯑꯃꯒ ꯂꯩ, ꯑꯗꯨꯁꯨ ꯁꯨꯝ ꯌꯦꯡꯍꯜꯂꯒꯦ꯫ ꯍꯥꯟꯅꯒꯤ ꯐꯤ ꯍꯥꯏꯁꯤꯅꯗꯤ ꯑꯗꯨꯝ ꯐꯩ, ꯑꯗꯨꯁꯨ ꯁꯨꯗꯣꯛꯑꯒꯅꯦ ꯃꯥ ꯍꯧꯖꯤꯛ ꯃꯆꯨ ꯂꯥꯛꯁꯜꯂꯤꯕ ꯅꯠꯇ꯭ꯔꯥ? ꯃꯆꯨ ꯂꯥꯛꯁꯜꯂꯤꯅꯦ, ꯑꯗꯨ ꯌꯦꯡꯁꯤ꯫ ꯑꯁꯤ ꯃꯆꯨ, ꯁꯤꯗꯤ ꯅꯍꯥꯟ ꯏꯅꯦꯝꯕꯣꯛꯅ ꯏꯟꯈꯤꯕꯗꯣ ꯐꯖꯩꯌꯦ꯫ ꯁꯤ ꯀꯂꯔꯁꯤ ꯐꯖꯗ꯭ꯔꯣ? ꯁꯤ ꯀꯂꯔꯁꯦ, ꯁꯤ ꯃꯆꯨꯁꯤ ꯌꯥꯝ ꯐꯖꯩ꯫ ꯁꯤ ꯃꯆꯨꯁꯦ ꯐꯖꯅ ꯐꯖꯩꯌꯦꯕ꯫ ꯑꯁꯤꯁꯨ ꯐꯖꯩ, ꯑꯗꯩꯗꯤ ꯑꯁꯤꯁꯨ ꯐꯖꯩ꯫ ꯑꯉꯧꯕꯁꯤꯗꯤ, ꯁꯤꯗꯤ ꯑꯩꯅ ꯃꯃꯥꯡꯗ ꯑꯩꯈꯣꯏ ꯏꯇꯩ ꯑꯃꯒꯤ ꯂꯨꯍꯣꯡꯕ, ꯑꯗꯨꯗ ꯅꯠꯇ꯭ꯔꯣ ꯁꯦ? ꯏꯇꯩ ꯑꯃꯒꯤ ꯂꯨꯍꯣꯡꯕꯗ ꯑꯩꯅ ꯏꯅꯦꯝꯕꯣꯛꯇ ꯄꯤꯕꯅꯦꯕ꯫ ꯀꯨꯏꯔꯕ ꯐꯤꯗꯨꯝꯅꯤꯅꯦ꯫ ꯑꯩꯅ ꯏꯅꯦꯝꯕꯣꯛꯅ ꯁꯨꯗꯣꯛꯑꯒꯁꯦ ꯀꯩꯅꯣ ꯇꯧꯔ꯫ ꯃꯥꯏ ꯑꯄꯥꯝꯕ ꯑꯃ ꯄꯤꯕꯤꯔꯦ꯫ ꯑꯩꯅ ꯑꯁꯪꯕꯗꯣ ꯄꯤꯕꯤꯔꯦ, ꯃꯥꯏ ꯑꯄꯥꯝꯕ꯫ ꯈꯜꯍꯟꯅꯤꯡꯉꯤꯅꯦ ꯑꯄꯥꯝꯕ꯫ ꯏꯃꯥ ꯐꯣꯇꯣ ꯊꯥꯔꯦ ꯂꯣꯏꯅ ꯀꯔꯝꯕ ꯄꯥꯝꯒꯦ ꯍꯥꯏꯅ꯫ ꯑꯗꯣ ꯑꯩ ꯑꯁꯤꯁꯨ ꯄꯥꯝꯃꯦꯕ, ꯈꯪꯕ? ꯑꯁꯤ ꯔꯥꯅꯤ ꯃꯆꯨ, ꯑꯁꯤꯒꯤ ꯄꯤꯡꯛ ꯀꯂꯔꯁꯤꯁꯨ ꯄꯥꯝꯃꯦꯕ꯫ ꯑꯗꯣ ꯏꯅꯦꯝꯕꯣꯛꯅ ꯑꯁꯪꯕꯁꯦ ꯅꯪꯉꯣꯟꯗ ꯌꯥꯝ ꯐꯖꯅꯤ, ꯑꯁꯪꯕꯗꯣ ꯂꯧꯔꯣ ꯍꯥꯏꯕ꯫ ꯑꯁꯪꯕꯗꯨꯁꯨ ꯄꯥꯝꯃꯦꯕ, ꯑꯗꯨꯁꯨ ꯐꯖꯔꯦ ꯂꯣꯏꯅ꯫ ꯑꯁꯤꯁꯨ ꯐꯖꯩ, ꯁꯤꯁꯨ ꯏꯅꯦꯝꯕꯣꯛ ꯏꯟꯕ ꯌꯥꯝ ꯐꯖꯈ꯭ꯔꯦ꯫ ꯑꯗꯩꯗꯤ ꯁꯤꯗꯤ ꯍꯥꯟꯅꯒꯤꯅꯤ꯫ ꯋꯥꯡꯈꯩꯅꯁꯨ ꯐꯖꯕꯁꯨ ꯍꯦꯜꯂꯤꯗ꯫ ꯅꯪꯗꯤ ꯃꯣꯗꯦꯜ ꯆꯠꯄ ꯌꯥꯔꯅꯤ꯫ ꯁꯤꯁꯨ ꯐꯖꯩꯌꯦ꯫ ꯐꯖꯩ, ꯅꯪ ꯐꯨꯔꯤꯠꯇꯣ ꯁꯦꯠ ꯑꯣꯏꯔꯦ꯫ ꯋꯥꯎ, ꯐꯖꯕꯅ ꯀꯩꯅꯣ꯫ ꯐꯖꯕꯅꯤꯅꯦ꯫ ꯑꯩꯈꯣꯏ ꯃꯥ ꯆꯪꯂꯒ ꯁꯦꯝꯕꯤꯈ꯭ꯔꯦ, ꯕꯥ꯫ ꯃꯤ ꯑꯗꯨꯒꯁꯦ ꯑꯩꯅ ꯏꯃꯥ꯫ ꯋꯥ꯫ ꯃꯣꯗꯦꯂꯤꯡ ꯆꯠꯂꯨ ꯑꯝꯇ꯫ ꯑꯩ ꯑꯁꯪꯕꯗꯨꯅ ꯄꯥꯝꯖꯔꯦ, ꯌꯥꯔꯦ꯫ ꯁꯦꯠꯄ ꯂꯣꯏꯔꯦ, ꯐꯤꯗꯨꯞ ꯏꯟꯕ ꯂꯣꯏꯔꯦ, ꯌꯦꯡ ꯂꯣꯏꯔꯦ꯫ ꯅꯨꯄꯤ ꯍꯥꯏꯁꯦꯀꯣ, ꯐꯤꯗꯨꯞ ꯐꯤꯁꯤꯡꯁꯦ ꯁꯨꯝ ꯃꯑꯣꯡ ꯃꯑꯣꯡ ꯁꯨꯝ ꯁꯦꯠꯅ ꯈꯣꯠꯅ ꯁꯨꯝ ꯌꯦꯡꯅꯤꯡꯉꯦꯀꯣ꯫ ꯑꯗꯨꯝ ꯐꯗꯤ ꯐꯖꯩ꯫ ꯍꯪꯒꯥꯝꯄꯥꯟ ꯃꯆꯨꯗꯣ ꯑꯩꯗꯤ ꯄꯥꯝꯖꯕꯅꯤꯅ ꯐꯖꯩꯌꯦꯕ ꯀꯂꯔꯗꯣꯅꯦ꯫ ꯑꯗꯣ ꯑꯁꯪꯕꯗꯨꯁꯨ ꯐꯖꯩ, ꯅꯍꯥꯟ ꯑꯩꯅ ꯏꯟꯈꯤꯕꯗꯣ꯫ ꯑꯗꯣ ꯃꯌꯥꯝ, ꯍꯌꯦꯡꯗꯤ ꯑꯩꯈꯣꯏ ꯏꯅꯦꯝꯕꯣꯏꯁꯦ ꯆꯠꯈꯤꯗ꯭ꯔꯣꯕꯅꯦ꯫ ꯑꯗꯨꯅ ꯑꯩꯈꯣꯏ ꯃꯄꯥꯗ ꯑꯩꯅ ꯀꯦꯟꯇꯤꯟꯗꯒꯤ ꯄꯣꯠ ꯆꯩ ꯈꯔꯇꯪ ꯂꯧꯔꯨꯆꯣ ꯍꯥꯏꯅ ꯏꯆꯟꯅꯨꯄꯤꯒ ꯑꯩꯈꯣꯏ ꯃꯄꯥꯒꯁꯦ ꯀꯦꯟꯇꯤꯟꯗ ꯆꯠꯈꯔꯦ꯫ ꯑꯗꯣ ꯌꯦꯡꯃꯤꯟꯅꯁꯤ ꯀꯩꯀꯩ ꯄꯨꯔꯛꯀꯦ ꯍꯥꯏꯅ꯫ ꯃꯁꯛꯁꯤꯡꯁꯦ ꯌꯦꯡꯉꯨꯅꯦ꯫ ꯂꯩꯔꯛꯄ꯭ꯔꯣ ꯄꯣꯠ ꯍꯥꯡꯉꯝꯕ꯭ꯔꯣ ꯀꯦꯟꯇꯤꯟ? ꯕꯟ ꯂꯩꯍꯧꯏ꯫ ꯅꯪ ꯍꯥꯟꯅ ꯁꯨꯃꯥꯏꯅ ꯍꯪꯕꯤꯔꯦ ꯅꯍꯥꯟ꯫ ꯑꯩ ꯄꯨꯖꯥ ꯀꯣꯏ ꯆꯠꯂꯒ ꯑꯩꯉꯣꯟꯗ ꯌꯦꯡꯉꯤ ꯌꯦꯡꯉꯤ ꯍꯥꯏꯅ ꯈꯜꯂꯤꯅꯦ, ꯑꯗꯨꯒꯅꯦ ꯁꯨꯃꯥꯏꯅ ꯆꯠꯂꯝꯃꯤꯕ ꯑꯩ꯫ ꯑꯗꯨꯗꯤ ꯑꯝꯇꯪ ꯃꯌꯥꯝ ꯅꯣꯛꯅꯕ ꯍꯥꯏꯅ ꯁꯨꯃꯥꯏꯅ ꯎꯞꯄ ꯀꯥꯔꯛꯄꯅꯦ ꯑꯩꯁꯨ ꯏ ꯀꯥꯟꯗ꯫ ꯅꯣꯏ ꯏꯅꯝꯃꯅ ꯄꯨꯖꯥ ꯀꯣꯏ ꯆꯠꯂ ꯁꯨꯃꯥꯏ ꯆꯠꯂꯝꯃꯤꯕ ꯈꯪꯕ꯭ꯔꯥ? ꯃꯤ ꯃꯌꯥꯝ ꯆꯠꯃꯤꯟꯅꯩꯗꯨꯁꯨ ꯍꯥꯏꯗ꯭ꯔꯤꯕ, ꯃꯣꯏꯁꯤꯡꯗꯨꯁꯨ ꯍꯥꯏꯗ꯭ꯔꯤꯕ꯫ ꯑꯩꯅ ꯈꯜꯂꯤ ꯃꯤꯁꯤꯡ ꯌꯦꯡꯉꯨꯗ ꯃꯨꯟ ꯃꯨꯟ ꯌꯦꯡꯉꯤ, ꯁꯛ ꯈꯪꯗꯦꯅ ꯌꯦꯡꯉꯤ ꯃꯥꯏ ꯈꯟꯗꯣꯏꯕ, ꯑꯗꯨꯒ ꯁꯨꯃꯥꯏꯅ ꯆꯠꯅ ꯂꯩꯔꯝꯃꯤꯅꯦ꯫ ꯑꯩ ꯐꯖꯅ ꯌꯦꯡꯉꯤ ꯃꯥꯅ ꯀꯥꯏ ꯈꯜꯂꯤ꯫ ꯍꯥꯡꯉꯝꯗ꯭ꯔꯦ? ꯍꯥꯡꯉꯝꯗ꯭ꯔꯦ ꯑꯗꯨꯝ꯫ ꯃꯌꯥꯝ ꯍꯧꯖꯤꯛ ꯁꯟꯗꯥ ꯇꯥꯔꯦ꯫ ꯍꯧꯖꯤꯛ ꯁꯤꯁꯦ ꯑꯩꯈꯣꯏꯒꯤ ꯃꯨꯔꯤꯁꯦ ꯉꯧꯊꯣꯛꯄꯅꯦꯕ꯫ ꯑꯩꯅ ꯇꯤꯜꯍꯧ ꯍꯥꯞꯆꯤꯜꯂꯦ, ꯃꯤꯃꯤ ꯍꯥꯞꯆꯤꯜꯂꯦ, ꯗꯥꯜ ꯃꯨꯠꯀꯨꯝꯕ ꯍꯥꯞꯄꯗꯤ ꯍꯥꯎꯒꯗꯕꯅꯦꯕ꯫ ꯄꯥꯄꯣꯔ ꯇꯧꯔꯒ ꯑꯩꯈꯣꯏ ꯃꯌꯥꯝ ꯆꯥꯃꯤꯟꯅꯧꯔꯅꯤ꯫ ꯁꯦ, ꯁꯦ, ꯆꯥꯔꯁꯤ꯫ ꯁꯤ ꯇꯧꯔꯤꯒ ꯈꯪꯗꯦꯅꯦ, ꯆꯪꯈ꯭ꯔꯒ ꯁꯤ ꯇꯧꯔ ꯄꯨꯊꯣꯛ ꯊꯣꯛꯂꯛꯑꯦꯅꯦ, ꯀꯩꯅꯣꯅꯦ꯫ ꯁꯤ ꯆꯥꯔꯁꯤ꯫ ꯃꯌꯥꯝ ꯁꯟꯗꯥꯒꯤ ꯃꯨꯔꯤꯒ ꯆꯥꯕ ꯂꯣꯏꯔꯦ꯫ ꯍꯧꯖꯤꯛ ꯑꯃꯨꯛ ꯉꯥꯏꯍꯥꯛꯇꯪ ꯀꯣꯏꯊꯣꯛꯎꯔꯒꯦ, ꯑꯗꯣ ꯑꯩꯈꯣꯏ ꯅꯦꯝꯕꯣꯏ ꯆꯠꯂꯦ꯫ ꯑꯗꯣ ꯉꯥꯏꯍꯥꯛꯇꯪ ꯆꯠꯇꯣꯔꯦ, ꯅꯨꯡꯉꯥꯏꯇꯦ ꯏꯃꯧꯁꯦ꯫ ꯉꯥꯏꯍꯥꯛ ꯀꯣꯏꯕ ꯆꯠꯃꯤꯟꯅꯔꯨꯒꯦ ꯑꯩꯈꯣꯏ ꯃꯌꯥꯝ꯫ ꯑꯗꯣ ꯉꯥꯏꯍꯥꯛ ꯀꯣꯏꯊꯣꯛꯎꯒꯦ, ꯃꯄꯥꯟꯗ ꯀꯩꯀꯩ ꯀꯩꯅꯣ ꯇꯧꯕ ꯂꯩꯕ ꯌꯥꯕꯅꯦ꯫ ꯆꯠꯂꯨꯈꯤꯒꯦ꯫ ꯑꯗꯣ ꯊꯣꯛꯑꯅꯤ꯫ ꯑꯕꯦꯝꯃ ꯂꯥꯛꯑꯣ, ꯂꯥꯛꯑꯣ, ꯂꯥꯛꯑꯣ꯫ ꯊꯣꯛꯑꯒꯦ ꯑꯩꯈꯣꯏꯁꯨ꯫ ꯃꯣꯏ ꯂꯩꯍꯧꯔꯦ, ꯑꯉꯥꯡꯒ ꯑꯗꯩꯗꯤ ꯃꯄꯥ ꯃꯣꯏ ꯂꯩꯍꯧꯔꯦ꯫ ꯍꯥ? ꯁꯨꯃꯥꯏꯅ ꯁꯥꯔꯤꯒꯤ ꯃꯇꯠ ꯑꯗꯨꯃꯥꯏꯅ ꯇꯧꯔꯤꯁꯦ ꯌꯥꯝ ꯐꯖꯩꯅꯦ꯫ ꯀꯌꯥ ꯍꯥꯏꯕ? ꯒ꯭ꯔꯤꯟ ꯀꯂꯔꯁꯦ ꯂꯩꯈꯠꯍꯧꯁꯦꯅꯦ꯫ ꯆꯨꯅꯤꯒꯤ ꯇꯥꯏꯞꯇ ꯁꯨꯝ ꯄꯥꯏꯔꯁꯨ ꯌꯥꯔꯕꯅꯤꯍꯦ꯫ ꯍꯜꯂꯣ, ꯃꯃꯥ꯫ ꯂꯣꯀꯥꯃꯤꯅꯥꯅ ꯐꯣꯟ ꯇꯧꯔꯛꯑꯦ, ꯃꯥꯏ ꯅꯝꯕꯔ ꯂꯩꯕ꯭ꯔꯣ? ꯑꯁꯦ ꯁꯣꯝꯗꯁꯨ ꯌꯥꯎꯔꯤ, ꯂꯧꯊꯣꯔꯛꯑꯣ꯫ ꯁꯦꯝꯃꯦꯒꯦ? ꯁꯤ ꯁꯦꯝꯂꯥ? ꯃꯆꯨ ꯈꯟꯒꯦ ꯍꯥꯏꯌꯣ꯫ ꯇꯨꯔꯛ꯫ ꯁꯤꯗ꯫ ꯑꯉꯧꯕ ꯁꯦꯠꯄ ꯌꯥꯕ꯭ꯔꯕ ꯀꯩꯅꯣ? ꯅꯪ ꯁꯤ ꯀꯥꯏꯗ ꯁꯦꯠꯂꯨꯒꯦ ꯍꯥꯏꯅꯣ ꯅꯪ? ꯅꯪ ꯁꯤ ꯀꯥꯏꯗ ꯁꯦꯠꯂꯨꯒꯦ, ꯍꯥ? ꯁꯤꯁꯦ? ꯇꯥꯡꯒꯅꯤ꯫ ꯑꯗꯨ ꯐꯖꯩ꯫ ꯔꯥꯅꯤꯁꯨ ꯐꯖꯩꯅꯦ꯫ ꯗꯣ, ꯃꯆꯨꯗꯣ꯫ ꯑꯗꯨ ꯌꯦꯡꯉꯦ꯫ ꯊꯣꯡ ꯍꯥꯡꯗꯣꯔꯛꯇ꯭ꯔꯦꯅꯦ꯫ ꯀꯩꯗꯧꯔꯒꯦꯅꯦ? ꯌꯨꯝ ꯌꯧꯔꯦ꯫ ꯑꯩꯈꯣꯏ ꯃꯥꯔꯀꯦꯠ ꯆꯠꯂꯤꯉꯩꯗ ꯑꯩꯈꯣꯏ ꯅꯨꯄꯥ ꯆꯥꯛ ꯊꯣꯡ ꯂꯩꯔꯝꯃꯦ꯫ ꯌꯥꯝ ꯅꯨꯡꯉꯥꯏꯔꯦ꯫ ꯑꯗꯣ ꯁꯤ ꯂꯩꯔꯦ ꯌꯦꯡꯉꯣ꯫ ꯀꯩꯁꯨ ꯍꯦꯟꯅ ꯇꯥꯡꯗꯦ꯫ ꯑꯩ ꯀꯔꯤꯝ ꯄꯥꯝꯗꯦ꯫ ꯅꯪ ꯂꯣꯏ ꯄꯨꯈꯣ꯫ ꯅꯪ ꯄꯨꯈꯣ ꯅꯠꯇꯦ, ꯑꯩꯅ ꯄꯤꯕ ꯂꯧꯔꯣꯏ ꯍꯥꯏꯔ ꯅꯪ ꯅꯠꯇ꯭ꯔꯥ ꯋꯥ ꯁꯤꯡꯗꯣ? ꯏꯃꯥ, ꯀꯔꯤ? ꯑꯩꯅ ꯄꯤꯕꯁꯦ ꯂꯧꯔꯣꯏ ꯍꯥꯏꯔ ꯂꯣꯏ ꯄꯨꯈꯣ ꯅꯠꯇꯦ, ꯑꯩ ꯅꯉꯣꯟꯗ ꯂꯩꯔꯦ꯫ ꯅꯪ ꯄꯨꯈꯣ, ꯑꯩꯒꯤ ꯀꯣꯟꯅꯒꯦ ꯂꯩꯍꯧꯔꯁꯨ ꯌꯥꯏꯅ ꯀꯥꯎ꯫ ꯑꯩꯅ ꯄꯤꯗꯣꯏꯅꯦ, ꯑꯩꯅ ꯄꯤꯕ ꯂꯧꯔꯣꯏ ꯍꯥꯏꯔ ꯅꯪ꯫ ꯑꯩꯃꯥ꯫ ꯑꯣꯏ ꯏꯃꯥ꯫ ꯑꯃꯒ ꯈꯜꯂꯣ꯫ ꯑꯣꯔꯦꯟꯖꯁꯦ ꯅꯪꯒꯤ꯫ ꯍꯥ? ꯑꯁꯤ ꯐꯖꯗ꯭ꯔꯥ ꯃꯌꯥꯝ ꯌꯦꯡꯉꯨꯅꯦ, ꯁꯥꯔꯤ ꯃꯇꯨꯞ ꯑꯗꯨꯃꯥꯏꯅ ꯌꯦꯡꯉꯨ꯫ ꯐꯖꯗ꯭ꯔꯥ ꯁꯦ? ꯑꯗꯨ ꯑꯩꯈꯣꯏ ꯂꯩꯔꯛꯏꯁꯦ ꯌꯦꯡꯉꯨ, ꯑꯩꯈꯣꯏ ꯏꯅꯦꯝꯕꯣꯛꯅ ꯃꯌꯥꯝꯒꯤ ꯄꯨꯗꯣꯔꯤ ꯌꯦꯡꯉꯨ ꯁꯤꯗ꯫ ꯑꯗꯣ ꯑꯁꯤ ꯑꯣꯔꯦꯟꯖ ꯀꯂꯔꯁꯤꯗꯤ ꯑꯩ ꯏꯆꯟꯅꯨꯄꯤ ꯑꯇꯣꯝꯕꯤꯅ ꯑꯩꯉꯣꯟꯗ ꯊꯣꯟꯕꯤꯔꯦ, ꯏꯀꯥꯏꯕꯅ ꯑꯩ ꯂꯣꯏꯗꯣꯔꯦꯕ꯫ ꯍꯥ? ꯅꯪꯒꯤ ꯕ꯭ꯂꯥꯎꯁꯇꯨꯒ ꯁꯦꯠ ꯑꯣꯏꯔꯦ꯫ ꯑꯗꯨꯁꯨ ꯁꯦꯠ ꯇꯥꯔꯦ꯫ ꯑꯩꯈꯣꯏ ꯄꯨꯗꯣ ꯃꯥꯏ ꯕ꯭ꯂꯥꯎꯁꯁꯤꯁꯨ ꯂꯩꯔꯛꯄꯅꯦꯕ, ꯃꯈꯥꯗꯤ ꯑꯉꯥꯡꯕꯁꯤꯒ ꯁꯤꯒ ꯕ꯭ꯂꯥꯎꯁꯁꯤꯅ 70 70ꯗꯅꯤ ꯌꯦꯡꯉꯨꯅꯦ, ꯃꯈꯥꯗꯁꯨ ꯑꯉꯥꯡꯕꯁꯤꯒ ꯁꯤꯒ 70 70ꯗꯅꯤ꯫ ꯑꯗꯣ ꯐꯤꯗꯨꯞꯁꯤꯡꯁꯦ ꯐꯖꯔꯦ ꯂꯣꯏꯅ꯫ ꯁꯤ ꯑꯣꯔꯦꯟꯖꯁꯤꯗꯤ ꯑꯩꯅ ꯄꯥꯝꯖꯔꯦ꯫ ꯑꯩꯗꯤ ꯈꯪꯗꯦ, ꯑꯩꯗꯤ ꯁꯤ ꯐꯖꯩꯅꯦ ꯂꯧꯅꯦ ꯂꯧꯅꯨ ꯍꯥꯏ, ꯌꯨꯝ ꯌꯧꯔꯒ ꯏꯆꯟꯅꯨꯄꯤꯅ ꯄꯤꯕꯤꯔꯦ ꯑꯩꯉꯣꯟꯗ, ꯑꯩꯒꯤ ꯂꯥꯏꯕꯛ ꯇꯥ ꯂꯩꯔꯝꯃꯦ꯫ ꯍꯤꯡꯒꯣꯛ ꯑꯃ, ꯑꯗꯨꯅꯦ ꯍꯥꯏ, ꯍꯤꯡꯒꯣꯛ ꯑꯃ, ꯃꯄꯥꯟꯁꯦ ꯁꯤꯗꯅ ꯑꯉꯥꯡꯕ, ꯑꯗꯨꯒꯩꯗꯤ ꯁꯤ ꯒ꯭ꯔꯤꯟ ꯑꯃ, ꯑꯗꯨꯒꯩꯗꯤ ꯁꯤꯁꯨ ꯒ꯭ꯔꯤꯟ ꯑꯃ, ꯕ꯭ꯂꯨ ꯑꯃ, ꯁꯤ ꯑꯣꯔꯦꯟꯖ ꯑꯃ, ꯇꯔꯨꯛꯅꯤ ꯂꯧꯔꯛꯏꯁꯦ ꯅꯠꯇ꯭ꯔꯥ? ꯑꯗꯩꯗꯤ ꯄ꯭ꯂꯥꯖꯣꯁꯤꯡꯁꯤ ꯌꯦꯡꯉꯨ, ꯁꯤ ꯂꯨꯄꯥ 100 100ꯇꯅꯤ ꯄ꯭ꯂꯥꯖꯣꯁꯤꯁꯨ, ꯁꯤ ꯂꯨꯄꯥ 100, ꯁꯤꯁꯨ ꯌꯦꯡꯉꯨ, ꯁꯤ ꯑꯅꯤꯈꯛ꯫ ꯑꯗꯩꯗꯤ ꯑꯃ ꯏꯆꯟꯅꯨꯄꯤꯅ ꯁꯦꯠꯂꯤꯗꯨ, ꯑꯩꯈꯣꯏ ꯏꯅꯦꯝꯕꯣꯛꯀꯤꯗꯨꯗꯤ ꯀꯥꯏ? ꯑꯗꯨ ꯏꯅꯦꯝꯕꯣꯛꯀꯤ ꯑꯃꯒꯗꯨ꯫ ꯄ꯭ꯂꯥꯖꯣꯁꯤꯡꯁꯦ ꯂꯨꯄꯥ 100 100ꯅꯤ꯫ ꯑꯗꯩ ꯕ꯭ꯂꯥꯎꯁꯅ ꯑꯍꯨꯝꯈꯛꯁꯤꯅ ꯏꯆꯟꯅꯨꯄꯤ ꯑꯍꯟꯒꯤ꯫ ꯑꯩ ꯑꯃꯨꯛ ꯏꯜꯂꯒꯦ, ꯏꯆꯟꯅꯨꯄꯤꯅ ꯄꯤꯔꯕꯅꯤꯅ꯫ ꯌꯥꯝ ꯐꯖ ꯐꯖꯩ꯫ ꯆꯨꯔꯤꯗꯥꯔ ꯑꯃꯅꯦ, ꯅꯪ ꯑꯉꯧꯕꯒ ꯂꯩꯇ꯭ꯔꯥ? ꯑꯗꯨꯒꯁꯨ ꯆꯞ ꯆꯥꯅ ꯐꯖꯩ꯫ ꯂꯥꯏꯠꯁꯦ ꯊꯥꯕꯤꯔꯣ꯫ ꯃꯥꯅ ꯏꯟꯕꯗꯅ ꯑꯗꯨ ꯌꯦꯡꯉꯨ, ꯐꯖꯔꯕ ꯌꯦꯡꯉꯨ ꯁꯤꯁꯦ꯫ ꯐꯖꯩ, ꯁꯤ ꯌꯥꯝ ꯐꯖꯩ꯫ ꯏꯅꯝꯃ, ꯅꯪꯉꯣꯟꯗ ꯌꯥꯝ ꯐꯖꯩ꯫ ꯑꯩꯈꯣꯏꯅ ꯏꯟꯕꯗ ꯁꯤ ꯐꯖꯕ꯭ꯔꯥ? ꯄꯤꯕꯁꯦ ꯐꯖꯕ꯭ꯔꯥ ꯌꯦꯡꯉꯣ꯫ ꯑꯩꯈꯣꯏꯅ ꯏꯟꯕꯗ ꯌꯧꯗꯦ꯫ ꯌꯦꯟꯊꯣꯛꯈ꯭ꯔꯦꯗ꯫ ꯍꯥ? ꯑꯩꯈꯣꯏꯅ ꯏꯟꯕꯗ ꯌꯥꯝ ꯐꯖꯕ ꯌꯧꯗꯦ꯫ ꯅꯉꯣꯟꯗ ꯅꯗꯥꯎꯅ ꯉꯥꯟꯊꯣꯛꯅ ꯐꯖꯊꯣꯛꯏꯁꯦ ꯀꯩꯒꯤꯅꯣ? ꯈꯅꯦ꯫ ꯄꯤꯈꯣ꯫ ꯃꯥꯒꯤꯁꯤꯒꯅ ꯉꯥꯟꯊꯣꯛꯅ ꯃꯉꯣꯟꯗꯅ ꯐꯖꯊꯣꯛꯏꯅꯦ꯫ ꯄꯣꯠꯁꯦ ꯃꯉꯥꯟ ꯊꯣꯛꯏ꯫ ꯑꯗꯣ ꯃꯌꯥꯝ, ꯑꯩꯁꯦ ꯐꯤ ꯇꯥꯏꯔꯝꯃꯤꯅꯦꯕꯅꯦ꯫ ꯍꯧꯖꯤꯛ ꯄ꯭ꯂꯥꯖꯣꯁꯤꯡꯗꯣ ꯂꯣꯏꯅ ꯑꯃꯨꯛ ꯑꯃꯨꯛ ꯑꯩꯅ ꯑꯃꯨꯛ ꯁꯤꯂꯥꯏ ꯇꯧꯔꯗꯤ ꯀꯟꯒꯅꯦꯕ, ꯅꯠꯇ꯭ꯔꯗꯤ ꯀꯟꯒꯗꯕ ꯃꯑꯣꯡ ꯃꯥꯟꯗꯦ꯫ ꯑꯗꯨꯅ ꯁꯨꯝ ꯑꯩꯅ ꯍꯌꯦꯡꯅꯤ ꯏꯅꯦꯝꯕꯣꯏ ꯆꯠꯇ꯭ꯔꯣꯕꯅꯤꯅ ꯇꯥꯏꯁꯤꯜꯂꯕ꯫ ꯑꯗꯣ ꯍꯧꯖꯤꯛ ꯑꯩꯈꯣꯏ ꯃꯄꯥ ꯆꯥꯛ ꯍꯤꯟꯖꯥꯡꯁꯨ ꯂꯣꯏ ꯂꯣꯏꯈ꯭ꯔꯦ꯫ ꯏꯅꯦꯝꯕꯣꯛ ꯆꯥꯛ ꯄꯨꯊꯣꯔꯛꯑꯦ꯫ ꯁꯦ ꯂꯣꯏꯁꯤꯟꯈ꯭ꯔꯅꯤ, ꯍꯌꯦꯡ ꯑꯃꯨꯛ ꯇꯥꯏꯔꯅꯤ꯫ ꯑꯗꯣ ꯃꯌꯥꯝ, ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤꯀꯣ꯫